ꯂꯥꯛꯑꯦ ꯂꯥꯛꯑꯦ ꯑꯗꯣ ꯑꯩꯅ ꯍꯥꯏꯗꯤ ꯋꯥꯁꯦ ꯑꯔꯦꯝꯕꯗ ꯆꯣꯞꯇꯅꯀꯣ ꯍꯦꯔꯥ ꯂꯥꯏꯕꯛ ꯌꯦꯡꯉꯒꯦꯗ ꯊꯣꯏ ꯑꯝꯇ ꯉꯥꯏꯈꯣ ꯀꯩ ꯍꯥꯏꯒꯦ ꯗꯥꯁꯅꯥ ꯑꯩ ꯅꯪ ꯀꯩꯗꯧꯔꯒꯦ ꯗꯥꯁꯅꯥ ꯊꯣꯏ ꯑꯩ ꯅꯪꯕꯨ ꯊꯃꯣꯏ ꯁꯦꯡꯅ ꯅꯨꯡꯁꯤ ꯀꯩ ꯍꯥꯏꯕ ꯑꯩ ꯅꯪꯕꯨ ꯊꯃꯣꯏ ꯁꯦꯡꯅ ꯅꯨꯡꯁꯤ ꯑꯩꯗꯤ ꯅꯪꯕꯨ ꯂꯩꯀꯥꯏꯒꯤ ꯏꯕꯨꯡꯗꯧꯅ ꯈꯜꯂꯨꯕꯅꯦ ꯑꯗꯨꯒ ꯅꯪꯗꯤ ꯑꯩꯉꯣꯟꯗ ꯑꯗꯨꯝꯕ ꯋꯥꯈꯜ ꯌꯥꯔꯦ ꯑꯩꯒꯤ ꯂꯝꯕꯤ ꯊꯥꯗꯣꯛ ꯉꯥꯏꯈꯣ ꯊꯣꯏ ꯑꯩ ꯅꯪꯕꯨ ꯈꯟꯖꯔꯛꯄꯁꯦ ꯀꯨꯏꯔꯕꯅꯦ ꯄꯥꯎꯈꯨꯝ ꯑꯝꯇꯗꯤ ꯄꯤꯔꯝꯃꯨ ꯆꯠꯀꯦ ꯍꯟꯗꯣꯛꯑꯣ ꯉꯥꯏꯈꯣ ꯊꯣꯏ ꯄꯥꯎꯈꯨꯝ ꯍꯥꯟꯅ ꯄꯤꯔꯝꯃꯨ ꯑꯩ ꯅꯪꯕꯨ ꯊꯃꯣꯏ ꯁꯦꯡꯅ ꯅꯨꯡꯁꯤ ꯑꯁ ꯌꯥꯗꯦꯍꯦ ꯗꯥꯁꯅꯥꯎ ꯍꯥꯎ ꯀꯅꯥ ꯋꯥꯈꯜ ꯑꯃ ꯉꯝꯃꯤꯅꯣ ꯁꯨꯝ ꯃꯤ ꯑꯃ ꯉꯥꯏꯔꯝꯕꯅꯤꯗ ꯀꯅꯥ ꯉꯥꯏꯔꯤꯅꯣ ꯁꯅꯥ ꯑꯣ ꯑꯁꯤꯔꯣ ꯅꯪ ꯉꯥꯏꯔꯝꯃꯤꯁꯦ ꯑꯁ ꯑꯁꯤꯗꯤ ꯄꯨꯔꯥ ꯌꯨꯔꯥꯏ ꯆꯦꯟꯕꯅꯦ ꯃꯥꯒ ꯌꯥꯝ ꯇꯣꯏ ꯄꯨꯟꯖꯁꯅꯨ ꯑꯁ ꯋꯥꯇꯥꯁꯤꯗꯤ ꯋꯥꯝꯗ ꯇꯥꯟꯅꯁꯤ ꯃꯆꯥ ꯑꯃ ꯄꯥꯏꯕꯁꯤ ꯂꯥꯛꯑꯣ ꯍꯦꯔꯥ ꯇꯥ ꯇꯣꯝꯕꯒ ꯋꯥ ꯇꯥꯟꯅꯕꯕꯨ ꯃꯆꯥ ꯑꯃꯅ ꯌꯥꯕ꯭ꯔꯥꯅꯦ ꯑꯗꯨꯅꯗꯤ ꯅꯪꯒ ꯄꯨꯟꯕꯕꯨ ꯀꯤꯔꯦꯗ ꯑꯦ ꯅꯌꯥꯝꯕꯒ ꯌꯥꯝꯅꯒ ꯄꯥꯏꯔꯣꯏꯀꯣ ꯅꯪꯒꯁꯨ ꯋꯥꯔꯤ ꯁꯥꯟꯅꯅꯤꯡꯗꯧꯕꯅꯦ ꯃꯤ ꯃꯥꯜꯂꯦ ꯌꯥꯝ ꯃꯥꯜꯂꯦ ꯑꯁ ꯌꯥꯔꯦ ꯀꯣꯛ ꯆꯠꯂꯁꯤ ꯂꯥꯛꯑꯣ ꯀꯩꯗꯧꯔꯒꯦ ꯂꯥꯛꯑꯣ ꯀꯩꯗꯧꯔꯒꯦ ꯁꯦꯜꯁꯨ ꯑꯩꯅ ꯄꯨꯊꯣꯛꯇꯣꯏ ꯑꯣꯏꯔꯝꯅꯤ ꯆꯦ ꯉꯥꯟꯕꯤ ꯁꯥꯟꯅꯍꯧꯔꯁꯤ ꯂꯥꯛꯑꯣ चलो ngak sanaro ꯑꯩ ꯁꯠꯇꯨꯕꯤ ꯌꯨ ꯃꯅꯝꯁꯤꯗꯤ ꯄꯥꯕ ꯏꯔꯨꯖꯔꯨꯗꯕꯅꯦ ꯑꯣ ꯌꯨ ꯃꯅꯝꯅꯦ ꯌꯨ ꯃꯅꯝ ꯃꯁꯛꯁꯤꯒ ꯌꯨ ꯉꯥꯎꯕꯁꯤꯗꯤ ꯂꯥꯛꯑꯣ ꯇꯣꯅꯥꯎ ꯂꯥꯛꯑꯣ ꯁꯥꯟꯅꯔꯨꯔꯁꯤ ꯀꯥꯏꯗ ꯆꯠꯂꯤꯅꯣ ꯅꯪꯕꯣ ꯁ꯭ꯀꯨꯜꯒ ꯑꯃꯨꯛ ꯆꯠꯂꯔꯣꯏꯗ꯭ꯔꯣ ho ngasi sunday ne sunday adubo khangamoini nangge ꯑꯥꯏ ꯑꯦꯝ ꯁꯣꯔꯤ ꯁꯥꯟꯅꯔꯨꯔꯣ ꯁꯠꯇꯨꯕꯤ ꯁꯥꯟꯅꯔꯨꯔꯣ nong nganbaga mu howrabra ꯀꯩꯅꯣ ꯑꯩ ꯀꯩꯝ ꯇꯧꯗꯦ ꯀꯩꯅꯣ nangna na chinthirasu yaroye manamduna dum tai nong phado khakhisu nate laikai mamangsida ai yam ikai jeko ꯀꯩꯗꯧꯕꯤ ꯏꯀꯥꯏꯗꯣꯏꯅꯣ ꯃꯤ ꯑꯩꯈꯣꯏꯁꯨ ꯂꯩꯕꯥꯛ ꯃꯆꯥ ꯇꯥꯕ ꯃꯤꯅꯤ ꯀꯩꯅꯣ ꯐꯔꯁꯨ ꯐꯠꯇ꯭ꯔꯁꯨ ꯑꯩꯁꯦ ꯒ꯭ꯔꯦꯖꯨꯑꯦꯠꯅꯦ ꯒ꯭ꯔꯦꯖꯨꯑꯦꯠ ho graduate nangi graduate tudine a khongbanda ꯑꯗꯨ ꯍꯥꯏꯅꯨꯅꯦ ꯃꯤ ꯍꯧꯖꯤꯛꯀꯥꯟ ꯒ꯭ꯔꯦꯖꯨꯑꯦꯠ ꯃꯌꯥꯝ ꯑꯃ ꯂꯥꯏꯔꯤꯛꯅꯗꯤ ꯆꯥꯗꯗꯅ ꯌꯦꯟ ꯀꯛꯇꯅ ꯑꯣꯇꯣ ꯊꯧꯗꯅ ꯗꯤꯂꯤꯚꯔꯤ ꯕꯣꯏ ꯑꯣꯏꯕꯣ ꯂꯩꯔꯤ ꯃꯌꯥꯝꯁꯤꯗꯤ ꯀꯩ ꯁꯥꯔꯦ ꯃꯣꯏꯗꯤ ꯈꯔꯕꯨ ꯐꯔꯤ ꯂꯥꯏꯔꯤꯛ ꯇꯞꯇꯥꯏ ꯇꯝꯁꯤꯜꯂꯨꯔꯒ ꯑꯉꯥꯡꯁꯨ ꯅꯠꯇ꯭ꯔꯀꯥꯟꯁꯤꯗ ꯊꯕꯛꯇꯤ ꯇꯧꯅꯤ ꯈꯪꯗ꯭ꯔꯅ ꯒꯦꯝꯒ ꯁꯥꯟꯅꯗ ꯂꯩꯁꯤꯗꯤ ꯂꯩꯗꯤ ꯀꯩ ꯇꯥꯔꯦ ꯇꯣꯟ ꯑꯩꯈꯣꯏꯁꯤ ꯋꯥꯈꯜ ꯊꯤꯗꯒꯖꯥꯅꯤ ho wakhal ta bai bungo chak thire chabiru la o ꯈꯣꯟꯗꯥꯐꯧꯗꯤ ꯄꯥꯏꯁꯤꯅꯤ ꯀꯥꯟꯗꯦ ꯆꯥꯛꯇꯨ ꯆꯥꯊꯣꯛꯈꯤꯒꯦ ꯍꯦꯛ ꯇꯣꯅꯥꯎ ꯅꯣꯏ ꯕꯕꯥ ꯌꯨ ꯊꯛꯄ꯭ꯔꯥ ꯊꯛꯏꯉꯣ ꯅꯨꯡꯇꯤꯒꯤ ꯊꯛꯑꯦ ꯅꯣꯏ ꯕꯕꯥꯗꯣ ꯌꯨ ꯉꯥꯎꯔꯒ ꯅꯣꯏ ꯃꯃꯥꯗ ꯈꯠꯅꯕ ꯍꯧꯕ꯭ꯔꯥ ꯅꯨꯡꯇꯤꯒꯤ ꯈꯠꯅꯩ ꯑꯩꯈꯣꯏ ꯄꯄꯥ ꯌꯨ ꯉꯥꯎꯁꯜꯂꯒ ꯑꯩꯈꯣꯏ ꯃꯃꯥꯒ ꯕꯣꯛꯁꯤꯡ ꯇꯧꯅꯩ ꯑꯩꯅ ꯔꯦꯐ꯭ꯔꯤ ꯑꯣꯏ ꯑꯩꯈꯣꯏꯁꯨ ꯅꯨꯡꯇꯤ ꯆꯥꯒꯤ ꯈꯠꯅꯩꯕꯨ kai da mu chapi doino ꯃꯤꯉꯣꯟꯗ ꯋꯥ ꯍꯪꯕꯗꯣ ꯑꯩꯅ ꯍꯪꯅꯕ꯭ꯔꯣ ꯀꯔꯤ ꯅꯨꯄꯤꯅꯣꯅꯦ ꯁꯤꯕꯨ nangondadine si chap charabani he khalakpaga mu chatorabo ꯊꯕꯛꯇ ꯆꯠꯀꯦ ꯇꯧꯕꯅꯦꯕ bender da thabak tawragona thabak chatoini kaina ꯑꯁꯦꯡꯕꯅꯦ ꯑꯩꯁꯨꯅꯦ ꯁꯦꯟꯁꯦ ꯊꯣꯛꯅꯕꯅꯅꯦ ꯊꯕꯛꯁꯦ ꯑꯝꯇꯪ ꯇꯥꯟꯅꯔꯨꯒꯦ ꯇꯧꯕꯅꯦ kari thabak no ꯑꯣ ꯑꯩꯁꯨ ꯈꯪꯗꯦ ꯑꯩꯈꯣই ꯇꯧꯃꯅꯤꯅ ꯍꯥꯏꯔꯛꯄꯅꯦ ꯑꯗꯨꯗ ꯑꯩꯁꯨ ꯆꯠꯂꯨꯒꯦ ꯇꯧꯕꯅꯦ ish thabak suni su khangdaba miduna thabak tawsiga hawrainine natai jaba thabakti oramoi ꯑꯁ ꯅꯪꯅ ꯉꯥꯡꯅꯝ ꯉꯝꯖꯄꯣꯠꯇꯦꯗ ꯀꯔꯤ ꯅꯨꯄꯤꯅꯣꯅꯦ ꯁꯤꯕꯣ
ꯑꯩ ꯆꯠꯂꯦ ꯍꯦ ꯄꯥꯎ ꯅꯨꯡꯉꯥꯏꯗꯤ ꯄꯨꯔꯛꯎꯀꯣ ꯅꯠꯇ꯭ꯔꯗꯤ ꯅꯪ ꯌꯨꯝꯗꯒ ꯍꯟꯕꯤꯔꯛꯀꯅꯨ ꯑꯩꯁꯦ ꯁꯦꯜꯁꯨ ꯑꯃꯠꯇ ꯂꯩꯇ꯭ꯔꯦ ꯊꯕꯛ ꯑꯃ ꯇꯧꯖꯔꯝꯕꯗꯨꯁꯨ ꯕꯣꯁꯇꯤꯅꯦ ꯄꯥꯛꯅ ꯉꯥꯡꯗꯅ ꯈꯥꯝꯒꯨꯝꯗ ꯑꯗꯨꯝ ꯇꯣꯛꯑꯦ ꯍꯧꯖꯤꯛꯇꯤ ꯅꯥꯇꯩ ꯆꯥꯕ ꯊꯕꯛ ꯑꯃꯁꯨ ꯂꯩꯇꯦ ꯊꯕꯛ ꯐꯪꯗ꯭ꯔꯦ ꯑꯗꯨꯅꯁꯨ ꯇꯖꯣꯞꯅ ꯅꯥꯇꯩ ꯆꯥꯗꯕ ꯊꯕꯛꯇꯤ ꯑꯃꯨꯛ ꯇꯧꯅꯤꯡꯗꯦ ꯃꯤ ꯐꯔꯁꯨ ꯐꯠꯇ꯭ꯔꯁꯨ ꯑꯩ ꯒ꯭ꯔꯦꯖꯨꯑꯦꯠꯅꯤ ꯇꯣꯂꯣꯞ ꯆꯥꯔꯝꯃꯤꯕꯅꯤ ꯑꯗꯨ ꯅꯨꯄꯤꯗꯗꯤ ꯊꯕꯛ ꯊꯤꯕ ꯆꯠꯂꯤꯅꯤ ꯈꯨꯃꯝꯃꯤꯅꯤ ꯇꯧꯔꯤꯁꯤ ꯀꯔꯤꯅꯣꯕ ꯑꯃꯨꯛ ꯑꯩꯅ ꯌꯨꯝ ꯆꯪꯉ ꯍꯥꯏꯔꯨꯗꯣꯏꯁꯦ ꯑꯗꯩꯁꯤ ꯏꯇꯥꯎ ꯅꯤꯡꯊꯤꯅꯤꯅꯦ ꯃꯉꯣꯟꯗ ꯑꯝꯇ ꯍꯥꯏꯔꯨꯈꯤꯒꯦ ꯏꯇꯥꯎ ꯏꯇꯥꯎ ꯅꯤꯡꯊꯦꯝ ꯋꯥ ꯑꯝꯇ ꯀꯔꯤ ꯋꯥꯅꯣ ꯇꯣꯝꯕ ꯑꯩꯁꯦ ꯊꯕꯛ ꯑꯃ ꯇꯥꯟꯅꯕꯅꯦ ꯑꯗꯨꯕꯨ ꯑꯣꯏꯗ꯭ꯔꯦ ꯑꯗꯨ ꯏꯇꯥꯎ ꯁꯦꯡꯅ ꯍꯥꯏꯔꯕꯗ ꯑꯩ ꯏꯆꯥꯒꯤ ꯐꯤ ꯊꯤꯗꯕꯁꯨ ꯀꯨꯏꯔꯦ ꯏꯇꯥꯎ ꯃꯇꯦꯡ ꯑꯝꯇꯗꯤ ꯄꯥꯡꯕꯤꯌꯨ ꯇꯣꯝꯕ ꯃꯃꯥꯡ ꯊꯛꯇ ꯑꯩꯅ ꯁꯦꯜꯒꯤ ꯃꯇꯦꯡ ꯄꯥꯡꯗꯅꯇ ꯂꯥꯛꯄꯅꯤ ꯅꯪꯅ ꯄꯨꯒꯦ ꯍꯥꯏꯕꯗ ꯑꯩꯅ ꯄꯤꯔꯒꯗ ꯂꯥꯛꯄꯅꯤ ꯑꯗꯨꯕꯨ ꯅꯪꯒꯤꯁꯤ ꯇꯣꯏꯃꯟꯈ꯭ꯔꯦꯅꯦ ꯏꯇꯥꯎ ꯀꯨꯏꯔꯣꯏ ꯏꯇꯥꯎ ꯊꯨꯅ ꯁꯦꯡꯀꯦ ꯑꯩ ꯄꯥꯝꯕꯩ ꯂꯩꯇꯕꯒꯤꯅꯤ ꯀꯨꯏꯔꯣꯏ ꯍꯥꯏꯔꯒ ꯂꯧꯈꯤꯕ ꯉꯥꯛꯇꯅꯤ ꯁꯤꯡꯕꯗꯤ ꯁꯨꯡꯁꯤꯡ ꯁꯤꯡꯉꯛꯇꯦ ꯏꯇꯥꯎ ꯍꯟꯗꯛꯇꯤ ꯁꯨꯡꯁꯣꯏ ꯁꯣꯏꯔꯔꯣꯏ ꯅꯇꯥꯎꯕꯨ ꯑꯝꯇꯗꯤ ꯊꯥꯖꯕꯤꯌꯨ ꯐꯔꯦ ꯑꯩ ꯑꯉꯥꯡꯗꯨꯒꯤ ꯈꯜꯂꯒ ꯌꯥꯔꯕꯅꯤ ꯁꯦꯜꯕꯨ ꯀꯌꯥꯅꯣ 10,000 ꯈꯛꯇꯅꯦ ꯑꯩ ꯅꯣꯡ ꯅꯤꯅꯤꯁꯤꯗ ꯁꯨꯡꯁꯣꯏ ꯁꯣꯏꯗꯅ ꯁꯦꯡꯉꯛꯀꯦ ꯌꯧꯔꯕ ꯌꯦꯡꯉꯨ ꯍꯥ ꯖꯤꯄꯦꯗꯔꯣ ꯍꯣꯏꯅꯦ ꯖꯤꯄꯦꯗ ꯀꯥꯞꯈ꯭ꯔꯕꯅꯤ ꯑꯣ ꯐꯪꯉꯦ ꯑꯗꯣ ꯊꯨꯅ ꯁꯤꯡꯂꯛꯇ꯭ꯔꯗꯤ ꯑꯩꯕꯨ ꯐꯠꯇꯦ ꯍꯥꯏꯒꯅꯨ ꯃꯁꯤꯁꯨ ꯗꯞꯇꯤ ꯐꯩꯌꯦ ꯃꯁꯤ ꯂꯩꯔꯗꯤ ꯐꯅ ꯀꯨꯏꯅꯗꯤ ꯀꯣꯟꯅꯅꯤꯁꯦ ꯑꯉꯥꯡꯒꯤ ꯐꯤꯗꯨꯅ ꯅꯨꯄꯤ ꯇꯧꯖꯅꯤꯗ ꯗꯥꯁꯅꯥ ꯀꯩꯅꯣ ꯑꯩ ꯀꯧꯊꯣꯔꯛꯏꯁꯦ ꯑꯁ ꯊꯕꯛ ꯑꯔꯨꯕ ꯑꯃ ꯂꯩꯅꯤ ꯂꯥꯛꯄꯨ ꯂꯥꯛꯏꯅꯦ ꯇꯨ ꯑꯥꯗ ꯂꯥꯛꯏ ꯅꯨꯄꯤꯁꯦ ꯑꯁꯤ ꯑꯩꯅ ꯅꯨꯡꯁꯤ ꯑꯝꯇ ꯍꯥꯏꯔꯨꯆꯣ ꯀꯔꯝꯕꯅꯣ ꯑꯋꯥꯡꯕꯤꯁꯦ ꯑꯁꯤꯗ ꯑꯁ ꯇꯜꯂꯦ ꯑꯁꯤꯗꯤ ꯑꯩꯈꯣꯏ ꯆꯦ ꯃꯃꯥꯟꯅꯕꯤꯅꯤ ꯑꯁ ꯍꯣꯔꯦꯟ ꯅꯪ ꯄꯥꯝꯕ ꯄꯣꯠꯇꯣ ꯑꯩ ꯂꯩꯕꯤꯒꯦ ꯑꯝꯇ ꯍꯥꯏꯔꯨ ꯆꯠꯂꯣ ꯑꯁ ꯆꯦ ꯊꯣꯏ ꯅꯪ ꯗꯥꯁꯅꯥꯅ ꯈꯪꯅꯔꯁꯤ ꯅꯣꯛꯑꯒ ꯌꯦꯡꯗꯤ ꯌꯦꯡꯉꯤ ꯌꯥꯔ ꯃꯥꯜꯂꯦ ꯀꯩ ꯍꯥꯏꯔꯛꯑꯦ ꯗꯥꯁꯅꯥ ꯅꯪꯗꯤ ꯏꯀꯥꯏ ꯌꯥꯝ ꯈꯪꯗꯦ ꯅꯃꯥ ꯌꯥꯝ ꯊꯥꯏ ꯍꯥꯏꯔꯦ ngasi thakding ngasi di icha nupi na sawi je thak lai ne ba su thong ki re da khare tak charum su ba dan kanano oi ma kay nuni zigdo bo ai je hani yum num te yoru ye
ꯀꯅꯥ ꯑꯣꯏꯔꯤꯖꯥꯠꯅꯣꯅꯦ? ꯀꯅꯥꯝꯇ ꯂꯩꯇꯦꯅꯦ. 이보 까이 ꯆꯠꯈ꯭ꯔꯖꯥꯠꯅꯣ? ꯕꯨꯕꯣꯛ ꯀꯥꯏ ꯊꯣꯛꯏꯅꯣ? ꯊꯣꯡ ꯊꯤꯜꯂꯛꯑꯦꯅ ꯃꯤ ꯂꯥꯛꯄ꯭ꯔꯥ ꯌꯦꯡꯉꯨꯕꯅꯤ, ꯀꯅꯥꯝꯇ ꯂꯩꯔꯝꯗ꯭ꯔꯦ. ꯕꯨꯕꯣꯛꯅ ꯂꯣꯜꯂꯤꯁꯦ ꯌꯥꯝ ꯐꯖꯩꯌꯦ. ꯕꯨꯕꯣꯛ, ꯑꯩꯁꯨ ꯍꯩꯅꯤꯡꯉꯦ. ꯑꯩꯁꯨ ꯇꯝꯕꯤꯌꯣ. ꯇꯝꯖꯜꯂꯨ. ꯇꯝꯖꯟꯕ ꯍꯩꯖꯟꯕ ꯍꯥꯏꯕꯁꯦ ꯌꯥꯝ ꯀꯥꯟꯅꯕꯅꯤ. ꯀꯔꯤꯅꯣꯅꯦ? ꯕꯨꯕꯣꯛ, ꯍꯧꯖꯤꯛꯀꯤꯗꯨꯕꯨ ꯀꯩꯅꯣ? ꯑꯩꯁꯨ ꯈꯪꯗꯦꯅꯦ ꯏꯕꯦꯝꯃ. ꯀꯔꯤ ꯃꯇꯧꯅꯣꯅꯦ? ꯕꯨꯕꯣꯛ, ꯑꯩ ꯌꯥꯝ ꯀꯤꯔꯦ. 이비엠아, 난 또 물어. 보복, 호주 레캄, 다 타도기. 짱어.